ꯉꯁꯤ ꯅꯨꯃꯤꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯂꯧꯐꯝ ꯃꯔꯤꯗ ꯄꯩꯗꯨꯅ ꯊꯝꯕ ꯐꯧꯕꯩ ꯃꯔꯤ ꯉꯁꯤ ꯁꯛꯈꯪꯗꯕꯁꯤꯡꯅ ꯃꯩ ꯊꯥꯔꯝꯂꯦ꯫ ꯁꯦꯛꯃꯥꯏ ꯀꯦꯟꯗ꯭ꯔꯒꯤ ꯃꯅꯨꯡ ꯆꯟꯅ ꯁꯦꯟꯖꯝ, ꯆꯤꯔꯥꯡ ꯑꯃꯁꯨꯡ ꯀꯧꯇ꯭ꯔꯨꯛ ꯈꯨꯜꯗꯒꯤ ꯅꯦꯁꯅꯦꯜ ꯁ꯭ꯄꯣꯔꯠꯁ ꯌꯨꯅꯤꯚꯔꯁꯤꯇꯤ ꯇꯥꯕ ꯂꯝꯕꯤꯒ ꯅꯛꯅꯅ ꯂꯩꯕ ꯂꯧꯐꯝ ꯃꯔꯤꯒꯤ ꯂꯧꯕꯨꯛꯁꯤꯡꯗ ꯄꯩꯗꯨꯅ ꯊꯝꯕ ꯐꯧꯕꯩ ꯃꯔꯤ ꯁꯛꯈꯪꯗꯕ ꯃꯤꯑꯣꯏꯁꯤꯡꯅ ꯉꯁꯤ ꯑꯌꯨꯛ ꯃꯩ ꯊꯥꯔꯝꯂꯦ꯫ ꯇꯣꯉꯥꯟ ꯇꯣꯉꯥꯟꯕ ꯃꯐꯝ ꯃꯔꯤꯗ ꯄꯩꯗꯨꯅ ꯊꯝꯕ ꯐꯧꯕꯩ ꯃꯔꯤ ꯑꯗꯨ ꯁꯛꯈꯪꯗꯕꯁꯤꯡꯅ ꯃꯩ ꯊꯥꯔꯝꯕꯗꯒꯤ ꯑꯌꯨꯛꯇ ꯋꯥꯀꯤꯡ ꯆꯠꯄ ꯃꯤꯑꯣꯏꯁꯤꯡꯅ ꯊꯦꯡꯅꯔꯛꯈꯤꯕꯅꯤ꯫ ꯃꯩ ꯆꯥꯛꯈ꯭ꯔꯕ ꯐꯧꯕꯩꯁꯤꯡ ꯑꯗꯨꯒꯤ ꯃꯄꯨꯁꯤꯡꯗꯤ ꯁꯦꯟꯖꯝ ꯈꯨꯅꯧꯗꯒꯤ ꯇꯧꯔꯦꯝ ꯁ꯭ꯌꯥꯝꯁꯨꯟꯗꯔ, ꯆꯍꯤ 60, ꯑꯄꯣꯛꯄ ꯂꯩꯈꯤꯗ꯭ꯔꯕ ꯇꯤ ꯇꯣꯃꯥꯟꯒꯤ ꯁꯪꯉꯝ 2, ꯁꯦꯟꯖꯝ ꯈꯨꯗꯧꯗꯒꯤ ꯏꯔꯨꯡꯕꯝ ꯌꯥꯏꯁ꯭ꯀꯨꯜ, ꯆꯍꯤ 58, ꯑꯄꯣꯛꯄ ꯂꯩꯈꯤꯗ꯭ꯔꯕ ꯑꯥꯏ ꯌꯨꯒꯦꯟꯗ꯭ꯔꯣꯒꯤ ꯁꯪꯉꯝ 2, ꯁꯦꯟꯖꯝ ꯈꯨꯅꯧꯗꯒꯤ ꯂꯥꯏꯁ꯭ꯔꯝ ꯖꯌꯟꯇ, ꯆꯍꯤ 40, ꯑꯄꯣꯛꯄ ꯑꯦꯜ ꯏꯕꯣꯇꯣꯝꯕꯤꯒꯤ ꯁꯪꯉꯝ 2 ꯑꯃꯁꯨꯡ ꯐꯨꯝꯂꯧ ꯑꯋꯥꯡ ꯂꯩꯀꯥꯏꯗꯒꯤ ꯌꯨꯝꯅꯥꯝ ꯕꯤꯌꯥꯅꯟꯗ, ꯆꯍꯤ 25, ꯑꯄꯣꯛꯄ ꯋꯥꯏ ꯑꯉꯧꯕꯤꯒꯤ ꯁꯪꯉꯝ 1ꯒꯤ ꯂꯧꯐꯝꯒꯤ ꯐꯧꯕꯩꯁꯤꯡꯗ ꯆꯠꯊꯔꯝꯈꯤꯕꯅꯤ꯫ ꯇꯨꯡꯗ ꯐꯥꯌꯔ ꯁꯔꯚꯤꯁꯀꯤ ꯇꯤꯝ ꯂꯥꯛꯇꯨꯅ ꯃꯩ ꯆꯥꯛꯄ ꯀꯟꯅꯅꯕ ꯍꯣꯠꯅꯈꯤ, ꯑꯗꯨꯕꯨ ꯐꯧꯕꯩ ꯑꯌꯥꯝꯕ ꯃꯩꯅ ꯆꯥꯛꯈꯤꯕꯅ ꯐꯧ ꯂꯣꯛꯄꯗꯤ ꯌꯥꯒꯗꯕ ꯑꯗꯨꯗꯤ ꯑꯣꯏꯗ꯭ꯔꯦ꯫ ꯊꯧꯗꯣꯛ ꯊꯣꯛꯐꯝꯗ ꯂꯧꯃꯤꯁꯤꯡꯅ ꯐꯣꯡꯗꯣꯔꯛꯈꯤꯕꯒꯤ ꯃꯇꯨꯡ ꯏꯟꯅ, ꯆꯍꯤ ꯑꯃꯒꯤ ꯆꯥꯅꯕ ꯐꯧ ꯂꯣꯛꯅꯕ ꯋꯥꯅ ꯍꯣꯠꯅꯗꯨꯅ ꯄꯥꯜꯂꯛꯈꯤꯕ ꯂꯧꯐꯝꯁꯤꯡꯗ ꯆꯠꯊꯔꯝꯂꯤꯕ ꯊꯧꯑꯣꯡ ꯑꯁꯤ ꯎꯔꯒ ꯃꯤꯠꯇꯒꯤ ꯄꯤ ꯇꯥꯅ ꯀꯞꯄ ꯅꯠꯇꯅ ꯀꯔꯤꯁꯨ ꯎꯄꯥꯏ ꯂꯩꯇꯦ꯫ ꯊꯧꯗꯣꯛ ꯑꯗꯨꯕꯨ ꯌꯦꯡꯁꯤꯟꯕ ꯂꯥꯛꯈꯤꯕ ꯁꯦꯛꯃꯥꯏ ꯀꯦꯟꯗ꯭ꯔꯒꯤ MLA H ꯗꯤꯡꯒꯣꯅ ꯍꯥꯏ, ꯆꯠꯊꯔꯝꯂꯤꯕ ꯊꯧꯑꯣꯡ ꯑꯁꯤ ꯃꯤꯑꯣꯏꯕ ꯑꯃꯅ ꯆꯠꯊꯒꯗꯕ ꯊꯕꯛ ꯅꯠꯇꯦ꯫ ꯊꯧꯗꯣꯛ ꯑꯁꯤꯗ ꯆꯦꯟꯅꯕꯁꯤꯡ ꯐꯥꯔꯒ ꯆꯞ ꯆꯥꯕ ꯑꯥꯏꯟꯒꯤ ꯑꯣꯏꯕ ꯊꯕꯛ ꯂꯧꯈꯠꯀꯅꯤ ꯑꯃꯁꯨꯡ ꯃꯍꯥꯛꯀꯤ ꯃꯥꯏꯀꯩꯗꯒꯤꯁꯨ ꯑꯋꯥꯕ ꯅꯪꯂꯕ ꯏꯃꯨꯡꯁꯤꯡꯗ ꯄꯥꯡꯕ ꯌꯥꯕ ꯃꯇꯦꯡ ꯄꯥꯡꯒꯅꯤꯁꯨ ꯍꯥꯏꯈꯤ꯫ ꯑꯇꯣꯞꯄ ꯄꯥꯎ ꯑꯃꯅ, ꯊꯣꯡ ꯁꯥꯕ ꯌꯥꯎꯕ ꯅꯟ ꯃꯅꯤꯄꯨꯔꯤ ꯁꯤꯟꯃꯤ ꯑꯃ ꯁꯛꯈꯪꯗꯕꯁꯤꯡꯅ ꯅꯣꯡꯃꯩꯅ ꯀꯥꯞꯇꯨꯅ ꯍꯥꯠꯂꯝꯂꯦ꯫ ꯉꯔꯥꯡ ꯅꯨꯃꯤꯗꯥꯡ ꯄꯨꯡ 11:30ꯔꯣꯝ ꯇꯥꯕꯗ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯋꯥꯡꯒꯣꯏ ꯂꯩꯐ꯭ꯔꯥꯛꯄꯝ ꯂꯩꯀꯥꯏꯗ ꯊꯣꯡ ꯁꯥꯕ ꯌꯥꯎꯕ ꯅꯟ ꯃꯅꯤꯄꯨꯔꯤ ꯑꯃ ꯁꯛꯈꯪꯗꯕꯁꯤꯡꯅ ꯅꯣꯡꯃꯩꯅ ꯀꯥꯞꯂꯝꯕꯗꯒꯤ ꯂꯥꯏꯀꯠꯅꯕ ꯉꯝꯗꯅ ꯁꯤꯔꯦ꯫ ꯊꯧꯗꯣꯛ ꯑꯁꯤ ꯋꯥꯡꯒꯣꯏ ꯂꯩꯐ꯭ꯔꯥꯛꯄꯝ ꯂꯩꯀꯥꯏꯗ ꯆꯦꯟꯕ ꯏꯝꯐꯥꯜ ꯇꯨꯔꯦꯜꯒꯤ ꯃꯊꯛꯇ ꯅꯧꯅ ꯊꯣꯡ ꯁꯥꯕꯒꯤ ꯅꯟ ꯃꯅꯤꯄꯨꯔꯤ ꯂꯦꯕꯔꯁꯤꯡ ꯈꯣꯂꯥ ꯑꯃꯗ ꯂꯩꯕꯅꯤ꯫ ꯉꯔꯥꯡ ꯅꯨꯃꯤꯗꯥꯡ ꯑꯊꯦꯡꯕꯗ ꯃꯁꯛ ꯈꯪꯗꯕ ꯃꯤꯑꯣꯏ ꯑꯅꯤ ꯂꯥꯛꯂꯒ ꯂꯦꯕꯔꯁꯤꯡꯅ ꯂꯩꯔꯤꯕ ꯃꯐꯝ ꯑꯗꯨꯗ ꯆꯪꯂꯛꯂꯒ ꯅꯣꯡꯃꯩꯅ ꯀꯥꯞꯂꯝꯕꯅꯤ ꯍꯥꯏꯔꯤ꯫ ꯈꯨꯗꯛꯇ ꯅꯣꯡꯃꯩꯅ ꯄꯥꯜꯂꯕ ꯃꯤꯑꯣꯏ ꯑꯗꯨ ꯅꯣꯔꯊ AOCꯗ ꯂꯩꯕ ꯔꯥꯖ ꯃꯦꯗꯤꯁꯤꯇꯤ ꯍꯣꯁꯄꯤꯇꯥꯜꯗ ꯄꯨꯈꯠꯇꯨꯅ ꯂꯥꯏꯀꯠꯅꯔꯕ ꯃꯇꯨꯡ ꯉꯁꯤ ꯑꯌꯨꯛ ꯄꯨꯡ 7ꯀ ꯃꯤꯅꯤꯠ 15 ꯔꯣꯝ ꯇꯥꯕ ꯑꯗꯨꯋꯥꯏꯗ ꯂꯥꯏꯀꯠꯅꯕ ꯉꯝꯗꯅ ꯂꯩꯈꯤꯗꯕꯅꯤ꯫ ꯂꯩꯈꯤꯗ꯭ꯔꯕ ꯃꯤꯑꯣꯏ ꯑꯗꯨ ꯑꯁꯥꯝꯒꯤ ꯃꯣꯔꯤꯒꯥꯎꯟꯒꯤ ꯃꯍꯥꯃꯗ ꯔꯥꯖꯨꯜ ꯏꯁꯂꯥꯝ, ꯆꯍꯤ 25, ꯑꯄꯣꯛꯄ ꯑꯍꯃꯗ ꯑꯁꯃꯥꯟ ꯑꯂꯤ ꯀꯧꯏ꯫ ꯊꯧꯗꯣꯛ ꯊꯣꯛꯐꯝꯗꯒꯤ 9 MMꯒꯤ ꯑꯦꯝꯇꯤ ꯀꯦꯁ ꯑꯃꯒ ꯂꯣꯏꯅꯅ ꯊꯧꯗꯣꯛ ꯑꯁꯤꯒ ꯃꯔꯤ ꯂꯩꯅꯅ ꯋꯥꯡꯒꯣꯏ ꯄꯨꯂꯤꯁꯅ ꯀꯦꯁ ꯑꯃ ꯂꯧꯈꯠꯂꯕ ꯃꯇꯨꯡ ꯄꯣꯁꯠꯃꯣꯔꯇꯦꯝ ꯇꯧꯅꯕ ꯃꯣꯔꯒꯇ ꯊꯝꯈ꯭ꯔꯦ꯫ ꯃꯍꯥꯛꯄꯨ ꯀꯅꯥꯅ ꯀꯔꯤꯒꯤꯗꯃꯛ ꯅꯣꯡꯃꯩꯅ ꯀꯥꯞꯂꯤꯕꯅꯣ ꯍꯥꯏꯕ ꯍꯧꯖꯤꯛ ꯐꯥꯎꯕꯒꯤ ꯑꯣꯏꯅꯗꯤ ꯈꯪꯕ ꯉꯝꯗ꯭ꯔꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯑꯦꯒ꯭ꯔꯤꯀꯜꯆꯔ ꯗꯥꯏꯔꯦꯛꯇꯔꯅ ꯑꯦꯛꯁꯄ꯭ꯂꯦꯅꯦꯁꯟ ꯀꯣꯜ ꯇꯧꯈ꯭ꯔꯦ꯫ ꯊꯥ ꯑꯁꯤꯒꯤ 8 ꯅꯤꯡꯊꯧꯀꯥꯕ ꯅꯨꯃꯤꯠꯇ ꯗꯥꯏꯔꯦꯛꯇꯣꯔꯦꯠ ꯑꯣꯐ ꯑꯦꯒ꯭ꯔꯤꯀꯜꯆꯔꯒꯤ AO, AAO ꯑꯃꯁꯨꯡ UDC ꯌꯥꯎꯅ ꯇꯣꯉꯥꯟ ꯇꯣꯉꯥꯟꯕ ꯐꯥꯔꯝꯁꯤꯡꯗ ꯂꯩꯕ ꯁ꯭ꯇꯥꯐ 67 ꯑꯣꯐꯤꯁ ꯀꯥꯔꯝꯗ꯭ꯔꯦ꯫ ꯍꯤꯔꯝ ꯑꯁꯤꯒꯤ ꯃꯇꯥꯡꯗ ꯗꯥꯏꯔꯦꯛꯇꯣꯔꯦꯠ ꯑꯁꯤꯒꯤ ꯗꯥꯏꯔꯦꯛꯇꯔ M ꯒꯣꯖꯦꯟꯗ꯭ꯔꯅ ꯊꯥꯗꯣꯔꯛꯄ ꯆꯦꯔꯣꯜ ꯑꯃꯅ ꯍꯥꯏꯅ, ꯍꯥꯏꯔꯤꯕ ꯁ꯭ꯇꯥꯐꯁꯤꯡ ꯑꯁꯤ ꯃꯔꯤ ꯂꯩꯅꯕ ꯑꯣꯊꯣꯔꯤꯇꯤꯗ ꯃꯥꯡꯖꯧꯅꯅ ꯑꯌꯥꯕ ꯑꯃꯠꯇ ꯂꯧꯗꯅ ꯑꯣꯐꯤꯁ ꯀꯥꯔꯝꯗꯕꯅꯤ ꯍꯥꯏꯔꯤ꯫ ꯊꯧꯑꯣꯡ ꯑꯁꯤꯅ ꯃꯔꯝ ꯑꯣꯏꯗꯨꯅ ꯑꯣꯐꯤꯁ ꯀꯥꯔꯝꯗ꯭ꯔꯤꯕ ꯁ꯭ꯇꯥꯐꯁꯤꯡꯒꯤ ꯃꯊꯛꯇ ꯗꯤꯁꯤꯄ꯭ꯂꯤꯅꯔꯤ ꯑꯦꯛꯁꯟ ꯂꯧꯈꯠꯂꯣꯏꯗꯕꯒꯤ ꯃꯔꯝ ꯂꯩꯕ꯭ꯔꯥ ꯍꯥꯏꯅ ꯍꯪꯂꯗꯨꯅ, ꯑꯣꯐꯤꯁ ꯀꯥꯈꯤꯗꯕ ꯁ꯭ꯇꯥꯐꯁꯤꯡꯅ ꯆꯦꯔꯣꯜ ꯑꯁꯤ ꯊꯣꯛꯈꯤꯕ ꯅꯨꯃꯤꯠꯇꯒꯤ ꯄꯥꯔꯒ ꯅꯨꯃꯤꯠ 3ꯅꯤꯒꯤ ꯃꯅꯨꯡꯗ ꯃꯈꯣꯏꯅ ꯅꯨꯃꯤꯠ ꯑꯁꯤꯗ ꯑꯣꯐꯤꯁ ꯀꯥꯔꯛꯈꯤꯗꯕꯒꯤ ꯃꯔꯝꯁꯤꯡ ꯄꯤꯔꯛꯅꯕ ꯈꯪꯍꯟꯈ꯭ꯔꯦ꯫ ꯑꯇꯣꯞꯄ ꯄꯥꯎ ꯑꯃꯅ ꯑꯃꯨꯛ ꯀ꯭ꯂꯥꯁ ꯍꯧꯔꯒꯅꯤ꯫ ꯀꯣꯚꯤꯗ-19 ꯄꯦꯟꯗꯦꯃꯤꯛꯅ ꯃꯔꯝ ꯑꯣꯏꯔꯒ ꯀ꯭ꯂꯥꯁ ꯍꯧꯗꯅ ꯂꯩꯔꯛꯄꯗꯨ ꯂꯩꯉꯥꯛꯀꯤ ꯑꯌꯥꯕ ꯂꯩꯔꯕꯅ ꯂꯣꯛꯇꯥꯛ ꯈ꯭ꯔꯤꯁꯇꯤꯌꯟ ꯃꯣꯗꯦꯜ ꯍꯥꯏ ꯁ꯭ꯀꯨꯜ ꯃꯣꯏꯔꯥꯡꯒꯤ ꯑꯣꯏꯅ ꯆꯠꯂꯤꯕ ꯊꯥ ꯑꯁꯤꯒꯤ 11ꯗꯒꯤ ꯀ꯭ꯂꯥꯁ 9 ꯑꯃꯗꯤ 10ꯒꯤ ꯐꯤꯖꯤꯀꯦꯜ ꯀ꯭ꯂꯥꯁ ꯍꯧꯔꯒꯅꯤ꯫ ꯃꯔꯝ ꯑꯗꯨꯅ ꯅꯨꯡꯊꯤꯜꯒꯤ ꯄꯨꯡ 12:30 ꯇꯥꯕ ꯃꯇꯝꯗ ꯃꯁꯤꯒꯤ ꯃꯇꯥꯡꯗ ꯈꯟꯅꯅꯕ ꯄꯦꯔꯦꯟꯠꯁꯤꯡꯅ ꯁꯣꯏꯗꯅ ꯂꯥꯛꯄꯤꯌꯨ ꯍꯥꯏꯅ ꯁ꯭ꯀꯨꯜ ꯑꯁꯤꯒꯤ ꯄ꯭ꯔꯤꯟꯁꯤꯄꯥꯜ ꯔꯦꯚ KH ꯁꯨꯔꯖ ꯀꯨꯃꯥꯔꯅ ꯊꯥꯗꯣꯔꯛꯄ ꯆꯦꯔꯣꯜ ꯑꯃꯅꯁꯨ ꯐꯣꯡꯗꯣꯔꯛꯂꯤ꯫ ꯑꯃꯔꯣꯝꯗꯅ, BJPꯒꯤ ꯇꯤꯀꯦꯠ ꯇꯥꯟꯅꯔꯤꯕ ꯏꯟꯇꯦꯟꯗꯤꯡ ꯀꯦꯟꯗꯤꯗꯦꯠꯁꯤꯡꯅ ꯇꯤꯀꯦꯠ ꯐꯪꯂꯛꯄ ꯃꯤꯑꯣꯏꯗ ꯑꯗꯨꯃꯛ ꯁꯧꯒꯠꯂꯒꯅꯤ, ꯁꯨꯔꯦꯁ꯫ ꯂꯥꯛꯂꯤꯕ ꯃꯤꯈꯜꯒꯤꯗꯃꯛ ꯕꯤꯖꯦꯄꯤꯒꯤ ꯇꯤꯀꯦꯠ ꯇꯥꯟꯅꯔꯤꯕ ꯃꯤꯑꯣꯏꯁꯤꯡꯅ ꯇꯤꯀꯦꯠ ꯐꯪꯗ꯭ꯔꯦ ꯍꯥꯏꯔꯕꯁꯨ ꯕꯤꯖꯦꯄꯤꯒꯤ ꯇꯤꯀꯦꯠ ꯐꯪꯂꯛꯄ ꯃꯤꯑꯣꯏꯗ ꯑꯗꯨꯃꯛ ꯁꯧꯒꯠꯀꯅꯤ꯫ ꯃꯁꯤꯒꯤ ꯃꯔꯨꯑꯣꯏꯕ ꯃꯔꯝꯗꯤ ꯕꯤꯖꯦꯄꯤ ꯄꯥꯔꯇꯤ ꯑꯁꯤꯒꯤ ꯑꯣꯔꯒꯅꯥꯏꯖꯦꯁꯟ ꯕꯦꯁ ꯇꯧꯕ ꯄꯥꯔꯇꯤꯅꯤ ꯍꯥꯏꯅ ꯀꯨꯝꯖꯥ ꯏꯪ 2022ꯒꯤ ꯑꯉꯟꯕ ꯁꯔꯨꯛꯇ ꯄꯥꯡꯊꯣꯛꯄ ꯌꯥꯅ ꯂꯩꯔꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯗ ꯎꯔꯤꯄꯣꯛ ꯀꯦꯟꯗ꯭ꯔꯒꯤ ꯃꯤꯔꯦꯞ ꯑꯣꯏꯅ ꯁꯦꯝ ꯁꯥꯔꯤꯕ ꯈꯣꯟꯗꯣꯡꯃꯌꯨꯝ ꯁꯨꯔꯦꯁꯅ ꯐꯣꯡꯗꯣꯛꯈ꯭ꯔꯦ꯫ ꯋꯥꯐꯝ ꯑꯁꯤ ꯉꯁꯤ ꯎꯔꯤꯄꯣꯛ ꯁꯣꯔꯕꯣꯟ ꯊꯤꯉꯦꯜ ꯍꯧꯔꯣꯡꯕꯝ ꯂꯩꯔꯛꯇ ꯋꯨꯃꯦꯟ ꯋꯦꯜꯐꯤꯌꯔ ꯑꯦꯁꯣꯁꯤꯌꯦꯁꯟꯒꯤ ꯁꯪꯂꯦꯟ ꯑꯃ ꯃꯥꯏꯈꯨꯝ ꯍꯥꯡꯗꯣꯛꯇꯨꯅ ꯃꯤꯌꯥꯝꯗ ꯈꯨꯠꯁꯤꯟꯅꯕꯒꯤ ꯊꯧꯔꯝ ꯑꯃꯗ ꯐꯣꯡꯗꯣꯛꯈꯤꯕꯅꯤ꯫ ꯃꯈꯥ ꯆꯠꯊꯔꯛꯄ ꯑꯣꯏꯅ ꯉꯁꯤ ꯁ꯭ꯇꯦꯠꯁꯤꯒꯤ ꯑꯣꯏꯔꯤꯕ ꯀꯣꯚꯤꯗ-19 ꯑꯞꯗꯦꯠ ꯃꯌꯥꯝꯅ ꯊꯝꯖꯒꯦ꯫ ꯉꯁꯤꯁꯨ ꯁ꯭ꯇꯦꯠꯁꯤꯒꯤ ꯑꯣꯏꯔꯤꯕ ꯄꯣꯖꯤꯇꯤꯚꯤꯇꯤ ꯔꯦꯠꯁꯤ 2.9% ꯂꯩꯔꯤ꯫ ꯃꯤꯑꯣꯏ ꯑꯅꯤ ꯀꯣꯚꯤꯗ-19ꯅ ꯄꯣꯖꯤꯇꯤꯚ ꯑꯣꯏꯗꯨꯅ ꯂꯩꯈꯤꯗ꯭ꯔꯦ ꯑꯃꯁꯨꯡ ꯄꯨꯟꯅ ꯃꯤꯑꯣꯏ 64ꯅ ꯀꯣꯚꯤꯗ-19 ꯄꯣꯖꯤꯇꯤꯚ ꯑꯣꯏꯔꯦ ꯍꯥꯏꯕ ꯔꯤꯄꯣꯔꯠ ꯂꯥꯛꯂꯤ꯫ ꯑꯗꯨꯒ ꯑꯄꯨꯟꯕ ꯑꯣꯏꯅ ꯃꯤꯑꯣꯏ 2194 ꯉꯁꯤ ꯀꯣꯚꯤꯗ-19 ꯇꯦꯁ ꯇꯧꯈꯤ ꯍꯥꯏꯔꯤ꯫ ꯀꯣꯚꯤꯗ-19ꯅ ꯄꯣꯖꯤꯇꯤꯚ ꯑꯣꯏꯔꯛꯈ꯭ꯔꯕ ꯃꯤꯑꯣꯏ 64 ꯑꯁꯤ ꯑꯃꯅ ꯕꯤꯁꯅꯨꯄꯨꯔꯗꯒꯤꯅꯤ, ꯑꯅꯤ ꯑꯃꯅ ꯆꯨꯔꯆꯥꯟꯄꯨꯔꯗꯒꯤꯅꯤ, ꯏꯝꯐꯥꯜ ꯏꯁꯇꯒꯤ ꯃꯥꯄꯟ, ꯏꯝꯐꯥꯜ ꯋꯦꯁꯇꯒꯤ 44, ꯀꯥꯡꯄꯣꯛꯄꯤꯗꯒꯤ ꯑꯃ, ꯅꯣꯅꯦꯗꯒꯤ ꯑꯃ, ꯊꯧꯕꯥꯜꯗꯒꯤ ꯑꯅꯤ, ꯎꯈ꯭ꯔꯨꯜꯗꯒꯤ ꯃꯔꯤꯅꯤ꯫ ꯑꯃꯁꯨꯡ ꯉꯁꯤ ꯀꯣꯚꯤꯗ-19ꯅ ꯄꯣꯖꯤꯇꯤꯚ ꯑꯣꯏꯗꯨꯅ ꯂꯩꯈꯤꯗ꯭ꯔꯕ ꯃꯤꯑꯣꯏ ꯑꯅꯤ ꯑꯁꯤ ꯑꯃꯅ ꯏꯝꯐꯥꯜ ꯋꯦꯁꯇꯒꯤꯅꯤ ꯑꯃꯁꯨꯡ ꯑꯃꯅ ꯊꯧꯕꯥꯜꯗꯒꯤꯅꯤ ꯍꯥꯏꯅ ꯀ꯭ꯂꯦꯝ ꯇꯧꯔꯤ꯫ ꯂꯣꯏꯁꯤꯜꯂꯛꯄ ꯑꯣꯏꯅ ꯑꯇꯣꯞꯄ ꯄꯥꯎ ꯈꯔꯅ ꯑꯃꯨꯛ ꯃꯅꯤꯄꯨꯔ ꯂꯩꯉꯥꯛꯅ ꯑꯪꯒꯟꯋꯥꯗꯤꯗꯒꯤ ꯀꯦꯖꯤ ꯐꯥꯎꯕꯗ ꯂꯩꯔꯤꯕ ꯃꯍꯩꯔꯣꯏ ꯑꯉꯥꯡꯁꯤꯡꯕꯨ ꯂꯥꯏꯔꯤꯛ ꯇꯥꯛꯄꯤꯅꯕ ꯇ꯭ꯔꯦꯅꯤꯡ ꯂꯣꯏꯔꯕ ꯑꯣꯖꯥ ꯑꯃꯠꯇ ꯊꯝꯕ ꯉꯝꯗ꯭ꯔꯦ꯫ ꯏꯟꯗꯤꯌꯥ ꯂꯩꯉꯥꯛꯀꯤ ꯑꯅꯧꯕ ꯅꯦꯁꯅꯦꯜ ꯏꯗꯨꯀꯦꯁꯟ ꯄꯣꯂꯤꯁꯤ 2020ꯒꯤ ꯃꯇꯨꯡ ꯏꯟꯅ ꯂꯩꯕꯥꯛ ꯑꯁꯤ ꯃꯍꯩꯔꯣꯏꯕꯨ ꯃꯄꯨꯡ ꯐꯥꯕ ꯑꯃꯃꯝ ꯁꯦꯝꯒꯠꯅꯕꯒꯤꯗꯃꯛꯇ ꯄꯤꯛꯂꯤꯕ ꯆꯍꯤ 3 ꯁꯨꯔꯕ ꯑꯉꯥꯡꯁꯤꯡꯗꯒꯤ ꯍꯧꯅ ꯅꯤꯡꯊꯤꯅ ꯃꯍꯩ ꯇꯝꯕꯤꯅꯕꯒꯤ ꯊꯕꯛ ꯑꯁꯤ ꯄꯥꯏꯈꯠꯀꯗꯕꯅꯤ ꯍꯥꯏꯔꯤ꯫ ꯆꯍꯤ 3 ꯃꯄꯨꯡ ꯐꯥꯔꯕ ꯍꯥꯏꯕꯗꯤ ꯄ꯭ꯔꯤ ꯄ꯭ꯔꯥꯏꯃꯥꯔꯤ, ꯄ꯭ꯔꯥꯏꯃꯥꯔꯤ ꯑꯃꯗꯤ ꯀꯦꯖꯤ ꯐꯥꯎꯕꯗ ꯂꯥꯏꯔꯤꯛ ꯇꯝꯕ ꯍꯧꯒꯗꯧꯔꯤꯕ ꯑꯉꯥꯡꯁꯤꯡꯕꯨ ꯂꯥꯏꯔꯤꯛ ꯇꯥꯛꯄꯤꯒꯗꯕ ꯇ꯭ꯔꯦꯅꯤꯡ ꯂꯣꯏꯔꯕ ꯑꯣꯖꯥ ꯑꯃꯠꯇ ꯉꯁꯤ ꯃꯅꯤꯄꯨꯔꯗ ꯂꯩꯇꯕꯗꯒꯤ ꯄꯤꯛꯂꯤꯕ ꯃꯍꯩꯔꯣꯏꯁꯤꯡ ꯑꯁꯤ ꯅꯤꯡꯊꯤꯅ ꯂꯥꯏꯔꯤꯛ ꯇꯥꯛꯄꯤ ꯇꯝꯕꯤꯕ ꯐꯪꯂꯣꯏꯗꯧꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯅ꯭ꯌꯨ ꯏꯗꯨꯀꯦꯁꯟ ꯄꯣꯂꯤꯁꯤ 2020ꯒꯤ ꯃꯇꯨꯡ ꯏꯟꯅ ꯃꯊꯛꯇ ꯄꯟꯈ꯭ꯔꯤꯕ ꯄ꯭ꯔꯤ ꯄ꯭ꯔꯥꯏꯃꯥꯔꯤ, ꯄ꯭ꯔꯥꯏꯃꯥꯔꯤ ꯑꯃꯗꯤ ꯀꯦꯖꯤꯒꯤ ꯊꯥꯛꯇ ꯂꯩꯔꯤꯕ ꯆꯍꯤ 3 ꯁꯨꯔꯕ ꯑꯉꯥꯡꯁꯤꯡ ꯑꯁꯤ ꯂꯥꯏꯔꯤꯛ ꯇꯥꯛꯄꯤ ꯇꯝꯕꯤꯒꯗꯕ ꯑꯣꯖꯥꯁꯤꯡ ꯑꯁꯤ ꯀ꯭ꯂꯥꯁ 12 ꯄꯥꯁ ꯇꯧꯔꯕ ꯃꯇꯨꯡꯗ ꯗꯤꯄ꯭ꯂꯣꯃꯥ ꯏꯟ ꯑꯥꯔꯂꯤ ꯆꯥꯏꯜꯗꯍꯨꯗ ꯀꯦꯌꯔ ꯏꯗꯨꯀꯦꯁꯟꯒꯤ ꯇ꯭ꯔꯦꯅꯤꯡ ꯑꯁꯤ ꯃꯄꯨꯡ ꯐꯥꯅ ꯇꯧꯒꯗꯕꯅꯤ꯫ ꯇ꯭ꯔꯦꯅꯤꯡ ꯑꯁꯤ ꯇꯧꯗꯕ ꯑꯣꯖꯥ ꯑꯃꯠꯇꯅ ꯃꯊꯛꯇ ꯄꯟꯈ꯭ꯔꯤꯕ ꯑꯉꯥꯡꯁꯤꯡ ꯑꯁꯤ ꯂꯥꯏꯔꯤꯛ ꯇꯥꯛꯄꯤꯕ ꯌꯥꯔꯣꯏ ꯍꯥꯏꯔꯤ ꯍꯥꯏꯅꯁꯨ ꯄꯜꯂꯤ꯫ ꯑꯇꯣꯞꯄ ꯄꯥꯎ ꯑꯃꯅ ꯑꯃꯨꯛ ꯆꯤꯐ ꯃꯤꯅꯤꯁꯇꯔꯒ ꯎꯅꯗꯨꯅ ꯋꯥꯔꯤ ꯁꯥꯟꯅꯈ꯭ꯔꯦ꯫ ꯃꯅꯤꯄꯨꯔ ꯋꯨꯃꯦꯟ ꯀꯃꯤꯁꯟꯒꯤ ꯆꯦꯌꯔꯄꯔꯁꯟ ꯑꯣꯏꯅ ꯊꯧ ꯄꯨꯔꯤꯕꯤ ꯗꯥꯛꯇꯔ ꯃꯩꯅꯥꯝ ꯕꯤꯅꯣꯇꯥꯒ ꯉꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯒ ꯁꯤꯑꯦꯝ ꯁꯦꯀ꯭ꯔꯦꯇꯔꯤꯌꯦꯠꯇ ꯎꯅꯗꯨꯅ ꯋꯥꯔꯤ ꯁꯥꯟꯅꯈ꯭ꯔꯦ꯫ ꯋꯥꯔꯤ ꯁꯥꯟꯅꯕ ꯑꯗꯨꯗ ꯃꯅꯤꯄꯨꯔꯒꯤ ꯅꯨꯄꯤꯁꯤꯡꯒꯤ ꯑꯣꯏꯕ ꯇꯣꯉꯥꯟ ꯇꯣꯉꯥꯟꯕ ꯏꯁꯨꯁꯤꯡꯒꯤ ꯃꯔꯝꯗ ꯃꯃꯨꯠ ꯇꯥꯅ ꯈꯟꯅ ꯅꯩꯅꯈꯤ꯫ ꯂꯣꯏꯅꯅ ꯂꯝꯗꯝ ꯑꯁꯤꯒꯤ ꯅꯨꯄꯤꯗ ꯑꯍꯦꯟꯕ ꯁꯛꯇꯤ ꯄꯤꯅꯕ ꯑꯃꯗꯤ ꯅꯨꯄꯤꯁꯤꯡꯕꯨ ꯆꯥꯎꯈꯠꯄꯒꯤ ꯊꯥꯛꯇ ꯄꯨꯈꯠꯅꯕ, ꯂꯣꯏꯅꯅ ꯇꯣꯉꯥꯟ ꯇꯣꯉꯥꯟꯕ ꯅꯨꯄꯤꯒꯤ ꯋꯦꯜꯐꯤꯌꯔ ꯊꯕꯛꯁꯤꯡ ꯄꯥꯏꯈꯠꯅꯕꯒꯤ ꯃꯔꯝꯗ ꯈꯟꯅ ꯅꯩꯅꯈꯤꯁꯨ ꯍꯥꯏꯔꯤ꯫ ꯑꯇꯣꯞꯄ ꯄꯥꯎꯆꯦ ꯑꯃꯗꯅ ꯑꯁꯨꯝꯅ ꯐꯣꯡꯂꯤ, ꯁꯦꯛꯃꯥꯏ ꯀꯦꯟꯗ꯭ꯔꯒꯤ ꯂꯧꯐꯝ ꯃꯔꯤꯗ ꯄꯩꯗꯨꯅ ꯊꯝꯕ ꯐꯧꯕꯩ ꯃꯔꯤ ꯁꯛꯈꯪꯗꯕꯁꯤꯡꯅ ꯃꯩ ꯊꯥꯔꯝꯂꯦ꯫ ꯑꯦꯝꯑꯦꯜꯑꯦ ꯗꯤꯡꯀꯨ ꯃꯩ ꯍꯧꯅ ꯁꯥꯎꯈ꯭ꯔꯦ, ꯂꯦꯝꯅ ꯊꯥꯔꯣꯏ ꯍꯥꯏꯈ꯭ꯔꯦ꯫ ꯉꯔꯥꯡ ꯑꯃꯗꯤ ꯉꯁꯤ ꯂꯣꯟꯅꯕ ꯑꯍꯤꯡ ꯅꯣꯡꯌꯥꯏꯗ ꯁꯛꯈꯪꯗꯕ ꯃꯤꯑꯣꯏ ꯈꯔꯅ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯁꯦꯛꯃꯥꯏ ꯀꯦꯟꯗ꯭ꯔꯒꯤ ꯃꯅꯨꯡꯗ ꯂꯩꯕ ꯇꯣꯉꯥꯟ ꯇꯣꯉꯥꯟꯕ ꯂꯧꯐꯝ ꯃꯔꯤꯗ ꯂꯧ ꯌꯩꯅꯕꯒꯤ ꯊꯝꯕ ꯐꯧꯕꯩ ꯃꯔꯤ ꯃꯩ ꯊꯥꯔꯝꯂꯦ꯫ ꯉꯁꯤꯒꯤ ꯊꯧꯗꯣꯛ ꯑꯁꯤ ꯍꯛꯊꯦꯡꯅꯅ ꯎꯔꯨꯕꯗ ꯑꯦꯝꯑꯦꯜꯑꯦꯅ ꯃꯩ ꯍꯧꯅ ꯁꯥꯎꯈꯤ꯫ ꯃꯩ ꯆꯥꯛꯈ꯭ꯔꯕ ꯐꯧꯕꯩꯁꯤꯡ ꯑꯗꯨꯒꯤ ꯀꯝꯄꯦꯟꯁꯦꯁꯟ ꯑꯊꯨꯕ ꯃꯇꯝꯗ ꯄꯤꯅꯕ ꯃꯔꯤ ꯂꯩꯅꯕ ꯗꯤꯁꯤꯗ ꯄꯥꯎ ꯄꯤꯈꯤ꯫ ꯑꯦꯝꯑꯦꯜꯑꯦꯒꯤ ꯃꯥꯏꯀꯩꯗꯒꯤ ꯑꯉꯝꯕ ꯁꯦꯜꯒꯤ ꯃꯇꯦꯡ ꯄꯥꯡꯒꯅꯤ ꯍꯥꯏꯗꯨꯅ ꯂꯥꯎꯊꯣꯛꯈꯤ꯫ ꯂꯣꯏꯅꯅ ꯃꯩ ꯊꯥꯔꯝꯕ ꯃꯤꯑꯣꯏꯁꯤꯡ ꯂꯦꯝꯅ ꯈꯛ ꯊꯥꯔꯣꯏ, ꯑꯊꯨꯕ ꯃꯇꯝꯗ ꯄꯨꯊꯣꯛꯇꯨꯅ ꯑꯥꯏꯟꯒꯤ ꯑꯣꯏꯕ ꯊꯕꯛ ꯂꯧꯈꯠꯀꯅꯤꯁꯨ ꯍꯥꯏꯈꯤ꯫ ꯑꯦꯝꯑꯦꯜꯑꯦ ꯗꯤꯡꯀꯨꯅ ꯃꯈꯥ ꯇꯥꯅ ꯐꯣꯡꯗꯣꯛꯈꯤꯕꯗꯤ, ꯂꯝꯗꯝꯁꯤꯒꯤ ꯃꯤꯌꯥꯝꯅ ꯆꯥꯅꯅꯕ ꯆꯦꯡ ꯃꯤꯄꯥꯜ ꯇꯥꯡꯗꯨꯅ ꯂꯩꯔꯤꯕꯅꯤ꯫ ꯑꯁꯤꯒꯨꯝꯕ ꯐꯤꯕꯝ ꯑꯁꯤꯗ ꯐꯧꯕꯩ ꯃꯩ ꯊꯥꯗꯨꯅ ꯃꯥꯡꯍꯟꯕ ꯍꯥꯏꯕꯁꯤ ꯌꯥꯝꯅ ꯄꯥꯡꯗꯕ ꯑꯃꯗꯤ ꯋꯥꯈꯜ ꯇꯥꯗꯕꯒꯤ ꯊꯧꯑꯣꯡꯅꯤ꯫ ꯂꯥꯏꯔꯦꯝꯕꯤ ꯐꯥꯎꯋꯩꯕꯤ ꯏꯃꯥꯒꯤ ꯃꯁꯛ ꯑꯣꯏꯔꯕ ꯐꯧꯕꯨ ꯃꯩ ꯊꯥꯗꯨꯅ ꯃꯥꯡꯍꯟꯕ ꯍꯥꯏꯕꯁꯤ ꯏꯔꯝꯗꯝ ꯑꯁꯤꯒꯤ ꯃꯤꯄꯨꯝ ꯈꯨꯗꯤꯡꯃꯛꯅ ꯈꯛ ꯇꯧꯕꯤꯔꯣꯏꯗꯕꯅꯤ꯫ ꯂꯧꯃꯤꯁꯤꯡꯒꯤ ꯑꯋꯥꯕꯗ ꯑꯦꯝꯑꯦꯜꯑꯦ ꯃꯁꯥꯃꯛꯁꯨ ꯁꯔꯨꯛ ꯌꯥꯔꯤ ꯍꯥꯏꯕ ꯋꯥꯐꯝꯁꯨ ꯐꯣꯡꯗꯣꯛꯈꯤ꯫ ꯑꯃꯔꯣꯝꯗ, ꯐꯧꯕꯩ ꯃꯩ ꯊꯥꯔꯝꯕ ꯑꯁꯤꯒ ꯃꯔꯤ ꯂꯩꯅꯅ ꯉꯁꯤ ꯅꯨꯃꯤꯗꯥꯡ ꯋꯥꯏꯔꯝ ꯄꯨꯡ 6 ꯇꯥꯕ ꯃꯇꯝꯗ ꯂꯧꯔꯨꯞꯁꯤꯡꯒꯤ ꯑꯣꯏꯕ ꯃꯤꯐꯝ ꯑꯃ ꯁꯦꯟꯖꯝ ꯈꯨꯅꯧ ꯗꯤꯕꯂꯞꯃꯦꯟ ꯌꯨꯊ ꯀ꯭ꯂꯕꯀꯤ ꯂꯝꯄꯥꯛꯇ ꯈꯟꯅ ꯅꯩꯅꯕ ꯃꯤꯐꯝ ꯑꯃ ꯄꯥꯡꯊꯣꯛꯅꯕ ꯁꯦꯝ ꯁꯥꯈ꯭ꯔꯦꯁꯨ ꯍꯥꯏꯔꯤ꯫ ꯑꯇꯣꯞꯄ ꯄꯥꯎ ꯑꯃꯅ ꯑꯃꯨꯛ, ꯆꯤꯡꯈꯝ ꯅꯤꯡꯊꯧ ꯂꯥꯏꯁꯪ ꯊꯨꯒꯥꯏꯔꯝꯕ ꯃꯤꯑꯣꯏꯁꯤꯡ ꯂꯩꯉꯥꯛꯅ ꯆꯩꯔꯥꯛ ꯄꯤꯕꯤꯌꯨ, ꯎꯀꯜ꯫ ꯆꯍꯤ ꯀꯌꯥ ꯂꯤꯁꯥꯡ ꯁꯤꯠꯅ ꯏꯔꯥꯠ ꯊꯧꯅꯤ ꯇꯧꯗꯨꯅ ꯂꯩꯔꯛꯂꯕ ꯆꯤꯡꯈꯝ ꯅꯤꯡꯊꯧ ꯏꯄꯥꯒꯤ ꯂꯥꯏꯁꯪꯒꯤ ꯊꯣꯡ ꯊꯨꯒꯥꯏꯗꯨꯅ ꯂꯩꯅꯨꯡꯗ ꯂꯩꯔꯤꯕ ꯂꯥꯏꯒꯤ ꯁꯛꯄꯜ ꯌꯥꯎꯅ ꯄꯣꯠꯂꯝ ꯆꯩꯔꯝ ꯀꯌꯥ ꯑꯃꯥꯡ ꯑꯇꯥ ꯊꯣꯛꯍꯟꯗꯨꯅ ꯃꯥꯡꯊꯣꯛꯂꯝꯕ ꯊꯧꯑꯣꯡ ꯑꯗꯨꯕꯨ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯃꯔꯥꯜ ꯂꯩꯕꯁꯤꯡ ꯊꯤꯗꯣꯛꯇꯨꯅ ꯆꯩꯔꯥꯛ ꯄꯤꯕꯤꯌꯨ ꯍꯥꯏꯅ ꯎꯃꯪ ꯂꯥꯏ ꯀꯟꯕ ꯑꯄꯨꯟꯕ ꯂꯨꯞ ꯎꯀꯜꯒꯤ ꯖꯦꯅꯦꯔꯦꯜ ꯁꯦꯀ꯭ꯔꯦꯇꯔꯤ ꯑꯦꯝ ꯖꯤꯂꯥꯉꯝꯕꯅ ꯄ꯭ꯔꯦꯁꯇ ꯊꯥꯗꯣꯔꯛꯄ ꯆꯦꯔꯣꯜ ꯑꯃꯅ ꯃꯅꯤꯄꯨꯔ ꯂꯩꯉꯥꯛꯀꯤ ꯄꯨꯛꯅꯤꯡ ꯆꯤꯡꯁꯤꯜꯂꯛꯂꯤ꯫ ꯆꯦꯔꯣꯜ ꯑꯁꯤꯅ ꯍꯥꯏ, ꯎꯇ꯭ꯔꯥ ꯁꯪꯂꯦꯟ ꯁꯅꯥ ꯀꯣꯅꯨꯡꯒꯤ ꯀꯁꯇꯝ ꯁꯦꯀ꯭ꯔꯦꯇꯔꯤ ꯊꯣꯛꯆꯣꯝ ꯏꯕꯨꯡꯉꯣꯍꯜꯅ ꯂꯨꯆꯤꯡꯕ ꯎꯇ꯭ꯔꯥꯒꯤ ꯐꯝꯅꯥꯏꯕꯁꯤꯡ ꯑꯃꯁꯨꯡ ꯎꯀꯜꯒꯤ ꯂꯨꯆꯤꯡꯕ ꯌꯥꯎꯕ ꯀꯥꯡꯕꯨ ꯑꯃꯅ ꯉꯁꯤ ꯆꯤꯡꯈꯝ ꯅꯤꯡꯊꯧ ꯏꯄꯥꯒꯤ ꯈꯨꯕꯝꯗ ꯆꯠꯇꯨꯅ ꯀꯨꯞꯅ ꯌꯦꯡꯁꯤꯟꯈ꯭ꯔꯦ꯫ ꯆꯤꯡꯈꯝ ꯆꯤꯡꯗ ꯂꯩꯔꯤꯕ ꯆꯤꯡꯈꯝ ꯅꯤꯡꯊꯧ ꯏꯄꯥꯒꯤ ꯂꯥꯏꯁꯪꯗ ꯆꯠꯊꯔꯝꯂꯤꯕ ꯊꯧꯑꯣꯡ ꯑꯁꯤ ꯃꯤꯑꯣꯏꯕ ꯑꯃꯅ ꯆꯠꯀꯗꯕ ꯂꯤꯆꯠꯀꯤ ꯋꯥꯡꯃꯗꯅꯤ꯫ ꯆꯤꯡꯈꯝ ꯆꯤꯡꯗ ꯂꯩꯔꯤꯕ ꯏꯕꯨꯙꯧ ꯑꯁꯤꯕꯨ ꯏꯔꯥꯠ ꯊꯧꯅꯤ ꯇꯧꯗꯨꯅ ꯂꯥꯠꯂꯤꯕ ꯑꯁꯤ ꯆꯤꯡꯈꯝꯗ ꯈꯨꯟꯗꯥꯔꯤꯕ ꯃꯤꯑꯣꯏ ꯈꯔ ꯅꯠꯇ꯭ꯔꯒꯅ ꯎꯃꯪ ꯂꯥꯏꯗ ꯊꯥꯖꯔꯤꯕ ꯃꯤꯑꯣꯏ ꯈꯔꯈꯛ ꯅꯨꯡꯉꯥꯏꯅꯕ ꯏꯔꯥꯠ ꯊꯧꯅꯤ ꯇꯧꯕ ꯅꯠꯇꯦ꯫ ꯃꯥꯂꯦꯝ ꯑꯁꯤꯗ ꯂꯩꯔꯤꯕ ꯃꯔꯨꯑꯣꯏꯕ ꯂꯝꯗꯝ ꯑꯁꯤꯗ ꯂꯩꯔꯤꯕ ꯃꯤꯑꯣꯏꯕ ꯈꯨꯟꯅꯥꯏꯒꯤ ꯌꯥꯏꯐꯅꯕ ꯏꯔꯥꯠ ꯊꯧꯅꯤ ꯇꯧꯔꯤꯕꯅꯤ ꯍꯥꯏꯅꯁꯨ ꯐꯣꯡꯗꯣꯛꯈꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯁꯤꯟꯃꯤ ꯅꯣꯡꯃꯩꯅ ꯀꯥꯞꯇꯨꯅ ꯍꯥꯠꯈꯤꯕꯕꯨ ꯌꯥꯅꯤꯡꯗꯕ ꯐꯣꯡꯗꯣꯛꯇꯨꯅ ꯃꯤꯐꯝ ꯄꯥꯡꯊꯣꯛꯈ꯭ꯔꯦ꯫ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯅ ꯂꯩꯐ꯭ꯔꯥꯛꯄꯝ ꯑꯋꯥꯡ ꯂꯩꯀꯥꯏꯒꯤ ꯏꯝꯐꯥꯜ ꯇꯨꯔꯦꯜ ꯃꯅꯥꯛꯇ ꯅꯧꯅ RCC bridge ꯁꯥꯕꯒꯤ ꯁꯤꯟꯃꯤ ꯑꯣꯏꯔꯤꯕ ꯃꯤꯑꯣꯏ ꯑꯃ ꯉꯔꯥꯡ ꯅꯨꯃꯤꯗꯥꯡ ꯃꯁꯛ ꯈꯪꯗꯕ ꯃꯤꯑꯣꯏ ꯈꯔꯅ ꯅꯣꯡꯃꯩꯅ ꯀꯥꯞꯇꯨꯅ ꯍꯥꯠꯂꯝꯕꯒꯤ ꯊꯧꯗꯣꯛ ꯑꯗꯨꯕꯨ ꯂꯩꯐ꯭ꯔꯥꯛꯄꯝ ꯂꯩꯀꯥꯏꯒꯤ ꯃꯤꯌꯥꯝꯅ ꯑꯀꯟꯕ ꯃꯑꯣꯡꯗ ꯌꯥꯅꯤꯡꯗꯕ ꯐꯣꯡꯗꯣꯛꯈ꯭ꯔꯦ꯫ ꯃꯤꯌꯥꯠ ꯑꯗꯨꯒ ꯃꯔꯤ ꯂꯩꯅꯅ ꯂꯤꯕꯔꯦꯜ ꯀ꯭ꯂꯕ ꯂꯩꯐ꯭ꯔꯥꯛꯄꯝꯒꯤ ꯁꯪꯂꯦꯟꯗ ꯃꯥꯏꯀꯩ ꯑꯗꯣꯝꯗ ꯂꯩꯔꯤꯕ ꯀ꯭ꯂꯕ ꯑꯃꯗꯤ ꯃꯩꯔꯥ ꯄꯥꯏꯕꯤꯁꯤꯡꯅ ꯁꯔꯨꯛ ꯌꯥꯗꯨꯅ ꯉꯁꯤ ꯄꯥꯎꯒꯤ ꯃꯤꯐꯝ ꯑꯃ ꯄꯥꯡꯊꯣꯛꯈ꯭ꯔꯦ꯫ ꯄꯥꯎꯃꯤꯁꯤꯡ ꯎꯅꯕꯗꯨꯗ ꯀ꯭ꯂꯕ ꯑꯁꯤꯒꯤ ꯍꯥꯟꯅꯒꯤ ꯄ꯭ꯔꯁꯤꯗꯦꯟꯠ ꯈꯣꯏꯁꯅꯥꯝ ꯑꯔꯨꯟꯅ ꯐꯣꯡꯗꯣꯛꯈꯤꯕꯗ, ꯂꯝꯕꯤ ꯊꯣꯡ ꯅꯥꯇꯩ ꯆꯥꯗꯕꯅ ꯃꯔꯝ ꯑꯣꯏꯔꯒ ꯑꯋꯥꯕ ꯀꯌꯥ ꯃꯥꯌꯣꯛꯅꯔꯤꯕ ꯃꯤꯌꯥꯝꯒꯤ ꯑꯋꯥꯕ ꯀꯣꯛꯍꯟꯅꯅꯕ ꯍꯟꯗꯛꯇ ꯅꯧꯅ ꯁꯥꯔꯤꯕ ꯊꯣꯡ ꯑꯁꯤ ꯑꯊꯨꯕ ꯃꯇꯝꯗ ꯂꯣꯏꯁꯤꯟꯅꯅꯕ ꯀꯟꯅ ꯍꯣꯠꯅꯔꯤꯉꯩ ꯆꯩꯔꯛꯇ ꯊꯣꯡ ꯁꯥꯕ ꯌꯥꯎꯔꯤꯕ ꯁꯤꯟꯃꯤ ꯑꯃꯕꯨ ꯅꯣꯡꯃꯩꯅ ꯀꯥꯞꯇꯨꯅ ꯍꯥꯠꯂꯝꯕ ꯑꯁꯤ ꯌꯥꯅꯤꯡꯗꯦ꯫ ꯃꯔꯝ ꯑꯗꯨꯅ ꯃꯤꯌꯥꯠ ꯑꯁꯤꯒꯤ ꯃꯇꯥꯡꯗ ꯃꯅꯤꯄꯨꯔ ꯂꯩꯉꯥꯛꯀꯤ ꯃꯔꯤ ꯂꯩꯅꯕ ꯑꯣꯊꯣꯔꯤꯇꯤꯅ ꯃꯤꯍꯥꯠꯄꯁꯤꯡ ꯑꯗꯨ ꯑꯊꯨꯕ ꯃꯇꯝꯗ ꯐꯥꯕꯤꯌꯨ, ꯂꯣꯏꯅꯅ ꯁꯥꯔꯤꯕ ꯊꯣꯡ ꯑꯁꯤꯕꯨ ꯃꯈꯥ ꯇꯥꯅ ꯑꯀꯤꯕ ꯑꯃꯠꯇ ꯌꯥꯎꯗꯅ ꯊꯣꯡ ꯁꯥꯕ ꯉꯝꯅꯕ ꯉꯥꯛ ꯁꯦꯟꯕꯒꯤ ꯁꯦꯀ꯭ꯌꯨꯔꯤꯇꯤ ꯃꯇꯤꯛ ꯆꯥꯅ ꯊꯝꯕꯤꯌꯨ꯫ ꯅꯣꯡꯃꯩ ꯀꯥꯞꯁꯤꯜꯂꯝꯕ ꯃꯤꯑꯣꯏꯁꯤꯡ ꯑꯗꯨꯅꯁꯨ ꯑꯊꯨꯕ ꯃꯇꯝꯗ ꯀꯔꯤ ꯃꯔꯝꯒꯤꯗꯃꯛ ꯁꯤꯟꯃꯤ ꯑꯁꯤꯕꯨ ꯅꯣꯡꯃꯩꯅ ꯀꯥꯞꯂꯝꯕꯅꯣ ꯍꯥꯏꯕꯗꯨ ꯅꯨꯃꯤꯠ 3ꯅꯤꯒꯤ ꯃꯅꯨꯡꯗ ꯁꯦꯡꯗꯣꯛꯄꯤꯌꯨ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨ ꯃꯌꯥꯝ, ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ ꯃꯇꯝ ꯃꯇꯝꯒꯤ ꯃꯔꯨꯑꯣꯏꯕ ꯏ-ꯄꯥꯎꯁꯤꯡ ꯂꯦꯞꯇꯅ ꯃꯌꯥꯝꯗ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯗ ꯊꯝꯖꯔꯤ꯫ And thank you.